ꯑꯩꯒꯤ ꯑꯍꯥꯟꯕ ꯃꯣꯕꯥꯏꯜ ꯑꯃ ꯂꯩꯔꯦ꯫ ꯑꯩ ꯍꯥꯏꯔꯤꯁꯤ ꯃꯤꯌꯥꯝꯒꯤ ꯃꯅꯤꯀꯨꯃꯥꯔ ꯅꯥꯎꯔꯦꯝꯆꯥꯅꯤꯀꯣ꯫ ꯆꯍꯤ ꯀꯌꯥꯒꯤ ꯃꯇꯨꯡꯗ ꯑꯩꯅ ꯑꯍꯥꯟꯕ ꯃꯣꯕꯥꯏꯜ ꯑꯃ ꯂꯩꯕꯒꯤ ꯍꯔꯥꯎꯖꯕꯁꯦ, ꯃꯁꯤ ꯑꯩꯅ ꯏꯍꯥꯟ ꯍꯥꯟꯅ ꯑꯩꯒꯤ ꯈ꯭ꯋꯥꯏꯗꯒꯤ ꯂꯨꯅ ꯇꯤꯟꯅꯖꯕ ꯑꯩꯒꯤ ꯑꯁꯦꯡꯕ ꯃꯔꯨꯞ ꯑꯃ ꯂꯩ꯫ ꯃꯥꯒꯤ ꯃꯐꯝꯗ ꯑꯩ ꯄꯥꯎꯁꯤ ꯇꯝꯒꯦ ꯈꯟꯗꯨꯅ ꯄꯔꯞ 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 ꯃꯍꯥꯛꯀꯤ ꯃꯅꯥꯛꯇ ꯆꯠꯂꯦ꯫ ꯏꯇꯥꯎꯗꯨꯅ ꯑꯩꯒꯤ ꯃꯣꯕꯥꯏꯜꯗꯨ ꯀꯣꯕꯥꯔꯗꯒꯤ ꯆꯠ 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 ꯍꯥꯡꯗꯣꯛꯑꯒ ꯂꯧꯊꯣꯔꯛꯑꯒ, "ꯋꯥꯎ! ꯑꯁ, ꯁꯤꯗꯤ ꯅꯥꯞꯄꯤꯍꯦ ꯏꯇꯥꯎ꯫ ꯑꯁ ꯏꯇꯥꯎ, ꯅꯪꯅ ꯉꯁꯤ ꯑꯁꯨꯛ ꯐꯖꯕ ꯃꯣꯕꯥꯏꯜ ꯑꯃ ꯂꯩꯔꯛꯑꯕꯅꯤꯅꯀꯣ, ꯅꯪ ꯑꯩꯉꯣꯟꯗ ꯄꯥꯔꯇꯤ ꯑꯃ ꯄꯤꯗ ꯌꯥꯔꯔꯣꯏ꯫ ꯑꯗꯣ ꯅꯪꯅ ꯑꯩꯉꯣꯟꯗ ꯄꯥꯔꯇꯤ ꯑꯃ ꯄꯤꯔꯒꯗꯤ ꯑꯩꯅꯁꯨ ꯅꯪꯉꯣꯟꯗ ꯒꯤꯐ ꯑꯃ ꯇꯧꯗꯣꯏꯅꯤꯀꯣ꯫" ꯑꯩꯅ, "ꯑꯁ ꯏꯇꯥꯎ, ꯃꯗꯨꯒꯤꯗꯃꯛꯇ ꯑꯩ ꯂꯩ꯫ ꯑꯗꯨꯗꯤ ꯉꯁꯤ ꯅꯨꯃꯤꯗꯥꯡꯁꯦ ꯑꯩꯈꯣꯏꯅꯤꯅ ꯍꯦꯛ ꯍꯦꯛ ꯆꯠꯄ, ꯑꯩꯈꯣꯏꯅ ꯌꯥꯝꯅ ꯄꯥꯝꯖꯕ ꯍꯣꯇꯦꯜꯗꯣ, ꯃꯗꯨꯗ ꯑꯩꯅ ꯃꯣꯕꯥꯏꯜ ꯑꯍꯥꯟꯕ ꯂꯩꯕꯒꯤ ꯄꯥꯔꯇꯤ, ꯁꯤꯌꯣꯔ꯫" ꯃꯁꯤ ꯍꯥꯏꯔꯝꯂꯒ ꯑꯩ ꯂꯥꯛꯑꯦ꯫ ꯅꯨꯃꯤꯗꯥꯡ ꯑꯣꯏꯔꯦ꯫ ꯅꯤꯡꯊꯤꯖꯅ ꯐꯤꯖꯦꯠ ꯂꯩꯇꯦꯡꯗꯨꯅ ꯅꯤꯡꯊꯤꯖꯅ ꯗꯦꯀꯣꯔꯦꯁꯟ ꯇꯧꯔꯕ ꯍꯣꯇꯦꯜ ꯑꯗꯨꯒꯤ ꯃꯃꯥꯡꯗ ꯑꯩꯅ ꯂꯦꯞꯂꯒ ꯃꯔꯨꯞ ꯑꯗꯨꯕꯨ ꯉꯥꯏꯗꯨꯅ ꯂꯩ꯫ ꯑꯩꯒꯤ ꯏꯇꯥꯎꯕꯤꯗꯨ ꯂꯥꯛꯑꯦ꯫ ꯏꯇꯥꯎꯕꯤꯗꯨ ꯃꯍꯥꯛꯄꯨ ꯑꯩꯅ ꯄꯨꯁꯤꯜꯂꯦ, ꯑꯗꯨꯒ ꯇꯦꯕꯜ ꯑꯃꯗ ꯑꯩꯈꯣꯏꯅꯤ ꯐꯝꯃꯤꯟꯅꯗꯨꯅ ꯄꯥꯔꯇꯤꯗꯨꯒꯤ ꯍꯔꯥꯎ ꯅꯨꯡꯉꯥꯏꯕ ꯐꯣꯡꯗꯣꯛꯄ ꯍꯧꯏ꯫ ꯏꯇꯥꯎꯅ ꯑꯩꯉꯣꯟꯗ ꯍꯪꯉꯤ, "ꯏꯇꯥꯎ, ꯅꯪꯗꯤ ꯅꯨꯡꯉꯥꯏ ꯌꯥꯏꯐꯕ ꯏꯃꯨꯡꯗꯒꯤ ꯍꯧꯔꯛꯄ ꯃꯤꯁꯨ ꯅꯠꯇꯦ꯫ ꯑꯩ ꯈꯪꯉꯤ, ꯅꯪꯅ ꯉꯁꯤ ꯂꯩꯔꯤꯕ ꯃꯣꯕꯥꯏꯜꯁꯦ ꯆꯍꯤ ꯀꯌꯥ ꯆꯪꯅ ꯂꯨꯄꯥ 1 2 ꯇꯨꯡꯁꯤꯟꯖꯔꯒ ꯃꯗꯨꯗ ꯄꯩꯁꯥ ꯃꯄꯨꯝ ꯁꯦꯝꯃꯦ ꯍꯥꯏꯔꯒ ꯅꯪꯅ ꯃꯣꯕꯥꯏꯜꯁꯦ ꯂꯩꯕꯅꯤ꯫ ꯑꯗꯨꯕꯨ ꯃꯁꯤꯒꯤ ꯋꯥꯡꯃꯗ ꯉꯁꯤ ꯅꯪꯅ ꯄꯩꯁꯥ ꯆꯪꯅ ꯑꯩꯒꯤ ꯋꯥꯍꯩ ꯑꯃꯗꯒꯤ ꯅꯪꯅ ꯑꯩꯒꯤꯗꯃꯛ ꯑꯩ ꯄꯦꯟꯅꯅꯕꯅꯤ ꯈꯟꯗꯨꯅ ꯄꯩꯁꯥ ꯀꯌꯥ ꯆꯪꯅ ꯍꯣꯇꯦꯜ ꯑꯁꯤꯕꯨ ꯂꯩꯇꯦꯡꯗꯨꯅ ꯄꯥꯔꯇꯤ ꯄꯤꯔꯤꯕꯁꯦ, ꯃꯁꯤꯒꯤ ꯄꯩꯁꯥꯁꯤ ꯏꯇꯥꯎꯕꯤ, ꯃꯁꯤꯅ ꯀꯗꯥꯏꯗꯒꯤꯅꯣ?" ꯑꯩꯅ ꯌꯥꯝꯅ ꯃꯣꯡ ꯍꯥꯗꯅ, "ꯏꯇꯥꯎ, ꯑꯩꯅ ꯇꯧꯖꯔꯤꯕ ꯄꯨꯝꯅꯃꯛꯁꯦ ꯏꯇꯥꯎ, ꯅꯪꯒꯤꯗꯃꯛꯇꯅꯤ꯫ ꯅꯪꯕꯨ ꯄꯦꯟꯅꯅꯕ, ꯅꯪꯅ ꯑꯩꯉꯣꯟꯗ ꯍꯥꯏꯔꯛꯄ ꯋꯥꯍꯩꯗꯣ ꯃꯗꯨ ꯉꯥꯛꯅꯅꯕꯒꯤꯗꯃꯛ ꯑꯩꯅ ꯉꯁꯥꯏ ꯂꯩꯔꯛꯄ ꯃꯣꯕꯥꯏꯜꯗꯣ ꯃꯗꯨ ꯌꯣꯟꯊꯣꯛꯂꯒ ꯃꯗꯨꯒꯤ ꯄꯩꯁꯥꯗꯨꯅ ꯅꯪꯒꯤꯗꯃꯛ ꯑꯩꯅ ꯄꯥꯔꯇꯤ ꯑꯁꯤ ꯁꯤꯜꯂꯤꯕꯅꯤꯅꯦ ꯏꯇꯥꯎ꯫" ꯑꯩꯒꯤ ꯏꯇꯥꯎꯅ, "ꯑꯩ ꯈꯪꯉꯤ, ꯅꯪꯅ ꯑꯁꯤꯒꯨꯝꯕ ꯇꯧꯅꯤ ꯍꯥꯏꯕꯁꯦ ꯑꯩ ꯈꯪꯕꯅꯕ ꯅꯪꯅ ꯌꯣꯟꯊꯣꯛꯂꯝꯕ ꯗꯨꯀꯥꯟ ꯑꯗꯨꯗꯒꯤ ꯑꯩꯅ ꯑꯃꯨꯛ ꯅꯪꯒꯤ ꯃꯣꯕꯥꯏꯜꯁꯦ ꯑꯃꯨꯛ ꯂꯩꯗꯨꯅ ꯄꯨꯔꯛꯂꯤꯕꯁꯤꯅꯤ꯫ ꯁꯦ, ꯑꯩꯅ ꯅꯉꯣꯟꯗ ꯍꯥꯏꯗ꯭ꯔꯥ, ꯅꯪꯅ ꯑꯩꯉꯣꯟꯗ ꯄꯥꯔꯇꯤ ꯄꯤꯔꯒꯗꯤ ꯅꯪꯉꯣꯟꯗꯁꯨ ꯑꯩꯅ ꯒꯤꯐ ꯑꯃ ꯄꯤꯅꯤ꯫ ꯁꯦ, ꯅꯪꯒꯤ ꯄꯥꯔꯇꯤ ꯑꯁꯤꯒꯤꯗꯃꯛ ꯑꯩꯅ ꯅꯪꯒꯤ ꯅꯐꯝꯗ ꯃꯣꯕꯥꯏꯜ ꯑꯁꯦ ꯒꯤꯐ ꯑꯣꯏꯅ ꯄꯤꯔꯕꯅꯤ꯫" ꯋꯥ! ꯑꯩ ꯑꯗꯨꯛꯀꯤ ꯃꯇꯤꯛ ꯄꯦꯟꯖꯈꯤ꯫ ꯑꯩꯒꯤ ꯏꯇꯥꯎ ꯑꯗꯨꯕꯨ ꯑꯩꯅ ꯏꯊꯥꯅꯨꯡ ꯑꯁꯤꯗ ꯆꯦꯠꯅ ꯀꯣꯏꯁꯤꯟꯖꯔꯒ ꯑꯩ ꯊꯃꯣꯏ ꯄꯦꯟꯅ ꯀꯞꯈꯤ꯫ ꯑꯁꯤꯅꯤ ꯑꯁꯦꯡꯕ ꯃꯔꯨꯞ ꯍꯥꯏꯔꯤꯕꯁꯦ꯫ ꯃꯔꯨꯞꯁꯥ ꯑꯃ ꯁꯦꯝꯕ ꯍꯥꯏꯕꯁꯦ, ꯃꯗꯣ ꯀꯔꯤꯁꯨ ꯑꯂꯨꯕ ꯅꯠꯇꯦ꯫ ꯑꯗꯨꯕꯨ ꯂꯨꯔꯤꯕꯗꯤ ꯃꯤ 100ꯅ ꯑꯩꯒꯤ ꯃꯥꯌꯣꯛꯇ ꯂꯩꯈ꯭ꯔꯕ ꯃꯇꯝꯗ ꯑꯩꯒꯤꯗꯃꯛ ꯄꯥꯝꯕꯣꯝ ꯇꯤꯡꯕꯤꯒꯗꯕ, ꯑꯩꯒꯤꯗꯃꯛ ꯂꯦꯞꯄꯤꯒꯗꯕ ꯃꯔꯨꯞ ꯑꯃꯈꯛ ꯁꯦꯝꯕꯗꯨꯅꯤ ꯈ꯭ꯋꯥꯏꯗꯒꯤ ꯂꯨꯔꯤꯕꯗꯤ꯫ ꯏꯆꯤꯜ ꯏꯅꯥꯎꯒꯤ ꯃꯔꯨꯞꯇꯤ, ꯏꯆꯤꯜ ꯏꯅꯥꯎꯒꯤ ꯃꯔꯤꯗꯤ ꯁꯦꯝꯕ ꯌꯥꯏ, ꯑꯗꯨꯕꯨ ꯑꯁꯦꯡꯕ ꯃꯔꯨꯞꯇꯤ ꯊꯤꯕ ꯌꯥꯝꯅ ꯋꯥꯏ꯫ ꯅꯨꯄꯤꯁꯤꯡꯒ ꯁꯥꯟꯅꯕ ꯃꯔꯨꯞꯄꯨ ꯃꯔꯨꯞꯂꯅꯦ? ꯃꯤꯀꯨꯞ ꯈꯨꯗꯤꯡ ꯋꯥꯈꯜ ꯍꯣꯡꯕ, ꯑꯅꯧꯕ ꯃꯔꯨꯞ ꯑꯃꯒꯤꯗꯃꯛꯇ ꯅꯪꯕꯨ ꯊꯥꯗꯣꯛꯂꯝꯕ ꯉꯝꯕ ꯃꯈꯣꯏꯅꯤ꯫ ꯃꯔꯨꯞ ꯁꯥꯟꯅꯒꯗꯧꯕ ꯂꯩꯔꯒꯗꯤ ꯑꯩꯒꯤ ꯏꯇꯥꯎ ꯁꯤꯒꯨꯝꯕ ꯅꯤꯄꯥꯒ ꯃꯔꯨꯞ ꯁꯥꯟꯅꯖꯧꯋꯣ꯫ ꯁꯤꯔꯕ ꯐꯥꯎꯕꯗ ꯅꯪꯕꯨ ꯃꯔꯦꯡꯕꯥꯟꯗ ꯊꯥꯡꯒꯠꯂꯒ ꯃꯣꯡꯐꯝ ꯐꯥꯎꯕ ꯊꯤꯟꯒꯗꯧꯔꯤꯕꯅꯤ꯫ ꯃꯔꯨꯞꯁꯥ, ꯃꯦꯁꯦꯖ ꯑꯁꯦ ꯅꯪꯒꯤ ꯈ꯭ꯋꯥꯏꯗꯒꯤ ꯅꯨꯡꯁꯤꯖꯔꯕ ꯃꯔꯨꯞ ꯑꯗꯨꯗ ꯁꯣꯏꯗꯅ ꯊꯥꯕꯤꯌꯨꯀꯣ꯫ ꯀꯔꯤꯒꯨꯝꯕ ꯅꯪꯅ ꯈ꯭ꯋꯥꯏꯗꯒꯤ ꯅꯨꯡꯁꯤꯖꯔꯕ ꯃꯔꯨꯞ ꯑꯗꯣ ꯑꯩ ꯑꯣꯏꯔꯝꯕ ꯇꯥꯔꯒꯁꯨ ꯑꯩꯉꯣꯟꯗ ꯁꯣꯏꯗꯅ ꯊꯥꯕꯤꯔꯛꯎꯀꯣ꯫